ꯇꯥꯏꯕꯪꯄꯥꯟ ꯃꯄꯨꯅ ꯁꯦꯝꯂꯤꯕ ꯃꯥꯒꯤ ꯇꯥꯏꯕꯪ ꯂꯩꯀꯣꯜ ꯅꯨꯡꯁꯤꯗ ꯃꯤꯑꯣꯏ ꯀꯌꯥ ꯀꯌꯥ ꯂꯥꯛꯏ꯫ ꯀꯌꯥ ꯑꯃꯁꯨ ꯃꯥꯒꯤ ꯃꯥꯒꯤ ꯄꯨꯟꯁꯤ ꯁꯤꯟꯊꯥ ꯂꯣꯏꯔꯗꯨꯅ ꯇꯥꯏꯕꯪꯗꯒꯤ ꯍꯟꯈꯤ꯫ ꯃꯈꯣꯏꯒꯤ ꯃꯅꯨꯡꯗ ꯃꯤꯑꯣꯏ ꯈꯔꯗꯤ ꯄꯟꯆꯚꯨꯠꯅ ꯁꯥꯕ ꯍꯛꯆꯥꯡ ꯑꯁꯤꯅ ꯃꯥꯒꯤ ꯃꯐꯝꯗ ꯇꯤꯟꯈ꯭ꯔꯕꯁꯨ, ꯃꯈꯣꯏꯅ ꯆꯨꯈꯠꯂꯝꯕ ꯃꯩꯔꯥꯒꯤ ꯃꯉꯥꯜꯗꯤ ꯇꯥꯏꯕꯪ ꯃꯤꯑꯣꯏꯕ ꯑꯩꯈꯣꯏꯗ ꯃꯨꯠꯄ ꯅꯥꯏꯗꯅ ꯉꯁꯤꯁꯨ ꯂꯩꯔꯤ꯫ ꯍꯤꯡꯅ ꯂꯩꯔꯤꯕ ꯑꯩꯈꯣꯏꯅ ꯃꯩꯔꯥ ꯑꯗꯨꯒꯤ ꯃꯉꯥꯜꯗ ꯃꯈꯣꯏꯒꯤ ꯈꯣꯡꯒꯨꯜ ꯂꯤꯗꯨꯅ ꯄꯨꯟꯁꯤ ꯁꯤꯟꯊꯥ ꯄꯥꯡꯊꯣꯛꯅꯕ ꯍꯣꯠꯅꯔꯤ꯫ ꯉꯁꯤ ꯑꯩꯅ ꯑꯣꯖꯥ ꯑꯁꯤꯒꯤ ꯄꯨꯟꯁꯤ ꯑꯃꯁꯨꯡ ꯊꯧꯗꯥꯡꯕꯨ ꯅꯩꯅꯅꯕꯒꯤꯗꯃꯛ ꯂꯧꯈꯠꯆꯔꯤꯕ ꯂꯩꯈꯤꯗ꯭ꯔꯕ ꯏꯀꯥꯏ ꯈꯨꯝꯅꯖꯔꯤꯕ ꯑꯣꯖꯥ ꯁꯥꯄꯝ ꯚꯂꯣ꯫ ꯑꯣꯖꯥ ꯑꯁꯤ ꯃꯩꯇꯩ ꯖꯥꯇꯤ ꯑꯁꯤꯒꯤ ꯂꯪꯂꯕ ꯊꯋꯥꯟꯃꯤꯆꯥꯛꯁꯤꯡꯒꯤ ꯃꯅꯨꯡꯗ ꯑꯃꯅꯤ ꯍꯥꯏꯅ ꯑꯩꯅ ꯂꯧꯖꯩ꯫ ꯑꯁꯤꯒꯨꯝꯂꯕ ꯃꯇꯤꯛ ꯃꯒꯨꯟ ꯂꯩꯔꯕ ꯑꯣꯖꯥ ꯑꯁꯤꯒꯤ ꯃꯔꯝꯗ ꯅꯩꯅꯖꯕ ꯍꯥꯏꯕꯁꯤ ꯀꯔꯤꯁꯨ ꯈꯪꯖ ꯍꯩꯖꯗ꯭ꯔꯤꯕꯤ ꯑꯩꯒꯤ ꯏꯇꯤꯛ ꯅꯠꯆꯗꯦ꯫ ꯑꯗꯨꯝ ꯑꯣꯏꯅꯃꯛ, ꯑꯣꯖꯥꯒꯤ ꯃꯐꯝꯗ ꯁ꯭ꯔꯥꯙꯥꯟꯖꯂꯤ ꯀꯠꯆꯕꯅꯤ ꯈꯟꯖꯗꯨꯅ, ꯑꯩꯅ ꯈꯪꯖꯕ ꯈꯖꯤꯛꯇꯪ ꯑꯣꯖꯥꯒꯤ ꯃꯇꯤꯛ ꯃꯒꯨꯟ ꯁꯩꯊꯥꯖꯕꯅꯤ ꯂꯧꯖꯔꯒ ꯃꯌꯥꯝꯒꯤ ꯃꯐꯝꯗ ꯈꯨꯗꯣꯜ ꯇꯝꯖꯔꯤ꯫ ꯃꯁꯤꯗ ꯑꯔꯥꯟ ꯑꯍꯨꯏ ꯀꯌꯥ ꯌꯥꯎꯔꯕꯁꯨ, ꯑꯣꯖꯥꯁꯤꯡꯒꯤ ꯉꯥꯛꯄꯤ ꯍꯩꯕ ꯊꯃꯣꯏꯅ ꯉꯥꯛꯄꯤꯒꯅꯤ ꯈꯟꯖꯩ꯫ ꯑꯁꯤꯒꯨꯝꯂꯕ ꯇꯣꯝꯊꯤꯟ ꯑꯣꯏꯔꯕ ꯃꯤꯑꯣꯏ ꯑꯃꯒꯤ ꯃꯔꯝꯗ ꯅꯩꯅꯕ ꯍꯥꯏꯕꯁꯤ ꯃꯤꯑꯣꯏ ꯑꯗꯨꯒꯤ ꯄꯨꯟꯁꯤ ꯏꯆꯦꯜꯒꯤ ꯂꯨꯔꯕ ꯏꯔꯩꯅꯨꯡꯗ ꯂꯨꯞꯊꯔꯒ ꯊꯤꯖꯤꯟꯕ ꯍꯥꯏꯕꯁꯤ ꯇꯉꯥꯏ ꯐꯗꯦ꯫ ꯑꯗꯨꯕꯨ ꯑꯩꯗꯤ ꯑꯗꯨꯛ ꯍꯥꯛꯅ ꯊꯤꯖꯤꯟ ꯍꯨꯝꯖꯤꯟꯕ ꯍꯩꯖꯕ ꯑꯃꯁꯨ ꯅꯠꯆꯗꯦ꯫ ꯑꯩꯅ ꯈꯪꯖꯕ ꯈꯔꯗꯪ ꯑꯣꯖꯥꯒꯤ ꯄꯨꯟꯁꯤ ꯑꯃꯁꯨꯡ ꯊꯧꯗꯥꯡꯒꯤ ꯃꯔꯝꯗ ꯃꯌꯥꯝꯒꯤ ꯃꯐꯝꯗ ꯈꯨꯗꯣꯜ ꯇꯝꯖꯕꯅꯤ꯫ ꯑꯣꯖꯥ ꯑꯁꯤ ꯄꯂꯥꯔꯕꯣꯟ ꯈꯨꯂꯦꯟꯗ ꯏꯪ ꯀꯨꯝꯖꯥ 1944 ꯖꯨꯟꯒꯤ ꯇꯥꯡ 18ꯗ ꯇꯥꯏꯕꯪꯗ ꯈꯣꯡꯗꯣꯏ ꯍꯨꯜꯂꯛꯈꯤ꯫ ꯑꯣꯖꯥꯒꯤ ꯑꯄꯣꯛꯄꯅ ꯁꯥꯄꯝ ꯀꯣꯏꯔꯦꯡ ꯁꯤꯡꯍ ꯑꯃꯁꯨꯡ ꯑꯄꯣꯛꯄꯤꯅ ꯁꯥꯄꯝ ꯑꯣꯡꯕꯤ ꯔꯖꯅꯤ ꯗꯦꯕꯤꯅꯤ꯫ ꯃꯆꯤꯟ ꯃꯅꯥꯎ ꯃꯉꯥꯒꯤ ꯃꯅꯨꯡꯗ ꯑꯣꯖꯥꯅ ꯑꯍꯨꯝꯁꯨꯕꯅꯤ꯫ ꯃꯍꯩ ꯃꯁꯤꯡꯒꯤ ꯃꯇꯥꯡꯗ ꯑꯣꯖꯥ ꯑꯁꯤ ꯄꯂꯥꯔꯕꯣꯟꯗ ꯂꯩꯕ ꯅꯝꯕꯔ 105 ꯃꯅꯤꯄꯨꯔꯤ LP ꯁ꯭ꯀꯨꯜꯗ ꯑꯍꯥꯟꯕ ꯑꯣꯏꯅ ꯃꯍꯩ ꯃꯁꯤꯡ ꯇꯝꯕ ꯍꯧꯈꯤ꯫ ꯃꯊꯪꯗ ꯔꯥꯅꯤꯄꯨꯔꯗ ꯂꯩꯕ ꯕꯥꯁꯀꯥꯟꯗꯤ ꯍꯥꯌꯔ ꯁꯦꯀꯦꯟꯗꯔꯤ ꯁ꯭ꯀꯨꯜꯗꯒꯤ MA pass ꯇꯧꯔꯕ ꯃꯇꯨꯡꯗ ꯁꯤꯜꯆꯔ ꯒꯣꯚ ꯕꯣꯏꯁ ꯍꯥꯌꯔ ꯁꯦꯀꯦꯟꯗꯔꯤꯗꯒꯤ ꯏꯪ ꯀꯨꯝꯖꯥ 1962ꯗ ꯁꯥꯏꯟꯁꯇ ꯑꯁꯥꯝꯒꯤ ꯃꯩꯇꯩ ꯃꯆꯥꯗ ꯃꯇꯣꯝꯇ ꯑꯣꯏꯅ ꯍꯥꯌꯔ ꯁꯦꯀꯦꯟꯗꯔꯤ ꯄꯥꯁ ꯇꯧꯈꯤ꯫ ꯑꯣꯖꯥꯅ ꯃꯊꯪꯗ ꯏꯪ 1971ꯗ ꯒꯨꯋꯥꯍꯥꯇꯤ ꯌꯨꯅꯤꯚꯔꯁꯤꯇꯤꯒꯤ ꯃꯈꯥꯗ ꯒ꯭ꯔꯦꯖꯨꯑꯦꯁꯟ ꯂꯣꯏꯁꯤꯟꯈꯤ꯫ ꯏꯪ ꯀꯨꯝꯖꯥ 1958ꯗ ꯏꯍꯥꯟ ꯍꯥꯟꯅ ꯁꯤꯜꯆꯔ ꯒꯣꯚꯔꯟꯃꯦꯟꯠ ꯍꯥꯌꯔ ꯁꯦꯀꯦꯟꯗꯔꯤ ꯁ꯭ꯀꯨꯜꯒꯤ ꯎꯗꯌꯟ ꯀꯧꯕ ꯃꯦꯒꯥꯖꯤꯟꯗ ꯌꯥꯏꯔꯤꯄꯣꯛ ꯊꯝꯕꯥꯜꯅꯨꯒꯤ ꯋꯥꯔꯤ ꯕꯪꯂꯥ ꯂꯣꯟꯗ ꯏꯕꯤꯗꯨꯅ ꯑꯩꯈꯣꯏꯒ ꯂꯩꯃꯤꯟꯅꯔꯤꯕ ꯂꯣꯟ ꯇꯤꯟꯅꯗꯕ ꯑꯇꯣꯞꯄ ꯁꯥꯒꯩꯒꯤ ꯃꯤꯑꯣꯏꯁꯤꯡꯗꯁꯨ ꯑꯩꯈꯣꯏꯒꯤ ꯄꯨꯋꯥꯔꯤꯒꯤ ꯋꯥꯔꯤ ꯈꯪꯍꯟꯅꯕ ꯍꯣꯠꯅꯈꯤ꯫ ꯃꯊꯪꯒꯤ ꯆꯍꯤꯗ ꯆꯦꯐꯣꯡ ꯑꯁꯤꯃꯛꯇꯗ ꯃꯅꯤꯄꯨꯔꯤ ꯁꯦꯛꯁꯟꯗ ꯂꯣꯛꯇꯥꯛ ꯇꯝꯅ ꯀꯧꯕ ꯁꯩꯔꯦꯡ ꯑꯃ ꯍꯥꯞꯈꯤ꯫ ꯃꯇꯨꯡꯗ ꯋꯥꯔꯤ ꯋꯥꯔꯦꯡ ꯀꯌꯥ ꯏꯗꯨꯅ ꯁꯥꯍꯤꯇ꯭ꯌꯒꯤ ꯆꯦꯐꯣꯡ ꯀꯌꯥꯗ ꯐꯣꯡꯗꯣꯛꯈꯤ꯫ ꯑꯗꯨꯒ ꯀꯌꯥ ꯑꯃꯁꯨ ꯐꯣꯡꯗꯣꯛꯍꯧꯗꯅ ꯉꯁꯤꯁꯨ ꯈꯨꯗꯤꯗ ꯂꯩꯔꯤ꯫ ꯑꯣꯖꯥ ꯑꯣꯏꯕꯒꯤ ꯄꯨꯟꯁꯤꯗ ꯏꯍꯥꯟ ꯍꯥꯟꯅ ꯐꯨꯂꯔꯇꯣꯜꯗ ꯂꯩꯕ ꯈꯨꯅꯧ ꯍꯥꯏ ꯁ꯭ꯀꯨꯜꯗ ꯑꯣꯖꯥ ꯑꯣꯏꯔꯝꯃꯤ꯫ ꯃꯊꯪꯗ ꯕꯂꯔꯥꯝ ꯍꯥꯏ ꯁ꯭ꯀꯨꯜ ꯄꯂꯥꯔꯕꯣꯟꯗ ꯈꯔꯅꯤ ꯑꯣꯖꯥ ꯑꯣꯏꯔꯝꯂꯕ ꯃꯇꯨꯡꯗ ꯀꯣꯔꯥꯏꯀꯥꯟꯗꯤ ꯄꯕ꯭ꯂꯤꯛ ꯍꯥꯏ ꯁ꯭ꯀꯨꯜꯗ ꯏꯪ 1974ꯗꯒꯤ 2000 ꯐꯥꯎꯕ ꯃꯥꯏ ꯄꯥꯛꯂꯕ ꯍꯦꯗꯃꯥꯁꯇꯔ ꯑꯃ ꯑꯣꯏꯅ ꯐꯝ ꯄꯨꯕꯤꯔꯝꯂꯒ ꯊꯕꯛꯇꯒꯤ ꯄꯣꯊꯥꯈꯤ꯫ ꯑꯣꯖꯥꯒꯤ ꯇꯣꯞ ꯇꯣꯞꯄ ꯃꯇꯤꯛ ꯃꯒꯨꯟ ꯀꯌꯥꯗꯤ ꯑꯣꯖꯥ ꯑꯁꯤ ꯂꯥꯏꯔꯤꯛ ꯇꯝꯂꯤꯉꯩꯗꯒꯤ ꯍꯧꯅ ꯂꯤꯂꯥ, ꯗ꯭ꯔꯃꯥꯅꯆꯤꯡꯕꯗꯁꯨ ꯌꯥꯝꯅ ꯊꯋꯥꯏ ꯌꯥꯎꯔꯝꯃꯤ꯫ ꯃꯁꯥꯅ ꯗ꯭ꯔꯃꯥ ꯂꯥꯏꯔꯤꯛ ꯏꯗꯨꯅ ꯃꯁꯥꯃꯛ ꯑꯥꯔꯇꯤꯁ ꯑꯃ ꯑꯣꯏꯅ ꯁꯔꯨꯛ ꯌꯥꯗꯨꯅ ꯌꯥꯎꯈꯤꯔꯝꯃꯤ꯫ ꯃꯇꯝ ꯑꯃꯗ ꯃꯤꯌꯥꯝꯅ ꯌꯥꯝꯅ ꯄꯥꯝꯅꯔꯝꯕ ꯄꯂꯥꯔꯕꯣꯟ ꯑꯥꯔꯇꯤꯁ ꯗ꯭ꯔꯃꯥꯇꯤ ꯌꯨꯅꯤꯌꯟꯒꯤ ꯂꯝꯖꯤꯡꯕ ꯑꯃꯁꯨ ꯑꯣꯏꯕꯤꯔꯝꯃꯤ꯫ ꯁꯃꯥꯖꯀꯤ ꯑꯃꯣꯠꯄ ꯀꯌꯥ ꯗ꯭ꯔꯃꯥꯒꯤ ꯊꯣꯡꯗ ꯃꯤꯌꯥꯝꯗ ꯎꯠꯇꯨꯅ ꯈꯨꯟꯅꯥꯏꯒꯤ ꯑꯃꯣꯠꯄꯁꯤꯡꯕꯨ ꯆꯨꯝꯊꯣꯛꯅꯕ ꯍꯣꯠꯅꯔꯝꯕ ꯃꯤꯑꯣꯏ ꯑꯃꯅꯤ ꯍꯥꯏꯖꯅꯤꯡꯏ꯫ ꯁ꯭ꯀꯨꯜꯗ ꯂꯩꯔꯤꯉꯩ ꯑꯃꯗꯤ ꯊꯕꯛꯇꯒꯤ ꯄꯣꯊꯥꯔꯕ ꯃꯇꯝꯗꯁꯨ ꯑꯣꯖꯥꯅ ꯈꯨꯡꯒꯪꯒꯤ ꯈꯨꯟꯅꯥꯏ ꯑꯁꯤꯒꯤ ꯃꯔꯨꯑꯣꯏꯕ ꯊꯕꯛ ꯊꯧꯔꯝ ꯀꯌꯥꯗ ꯍꯛꯊꯦꯡꯅꯅ ꯁꯔꯨꯛ ꯌꯥꯕꯒ ꯂꯣꯏꯅꯅ ꯃꯇꯝ ꯃꯇꯝꯒꯤ ꯊꯧꯗꯣꯛ ꯋꯥꯊꯣꯛ ꯀꯌꯥꯒ ꯃꯔꯤ ꯂꯩꯅꯕ ꯑꯥꯔꯇꯤꯀꯜ ꯀꯌꯥ ꯏꯕꯤꯔꯝꯃꯤ꯫ ꯁꯃꯥꯖ ꯑꯃꯁꯨꯡ ꯁꯥꯍꯤꯇ꯭ꯌꯒꯤ ꯑꯣꯏꯕ, ꯃꯔꯨꯑꯣꯏꯅ ꯏꯃꯥ ꯂꯩꯕꯥꯛ ꯃꯅꯤꯄꯨꯔꯒ ꯃꯔꯤ ꯂꯩꯅꯕ ꯏꯇꯤꯍꯥꯁꯀꯤ ꯑꯣꯏꯕ ꯅꯩꯅ ꯋꯥꯔꯤ ꯀꯌꯥ ꯏꯗꯨꯅ ꯉꯁꯤꯒꯤ ꯈꯨꯟꯅꯥꯏ ꯑꯁꯤꯗ ꯂꯩꯔꯤꯕ ꯑꯩꯈꯣꯏꯒꯤ ꯋꯥꯈꯜ ꯂꯧꯁꯤꯡ ꯑꯣꯏꯅꯅꯕ ꯊꯝꯕꯤꯔꯝꯃꯤ꯫ ꯑꯣꯖꯥꯅ ꯏꯕꯤꯔꯝꯕ ꯃꯅꯤꯄꯨꯔ ꯕꯔꯃꯤꯁ ꯋꯥꯔ ꯏꯪ 1819ꯗꯒꯤ 1826ꯀꯤ ꯑꯣꯏꯕ ꯇꯣꯉꯥꯟ ꯇꯣꯉꯥꯟꯕ ꯃꯤꯡꯊꯣꯟꯕ ꯋꯥꯔꯤꯁꯤꯡ ꯑꯃꯁꯨꯡ ꯑꯦꯡꯒ꯭ꯂꯣ ꯃꯅꯤꯄꯨꯔ ꯋꯥꯔ ꯏꯪ 1891ꯒ ꯃꯔꯤ ꯂꯩꯅꯕ ꯋꯥꯔꯦꯡ ꯀꯌꯥ ꯈꯨꯠꯏꯗ ꯂꯩꯕ ꯊꯦꯡꯅꯖꯩ꯫ ꯑꯁꯤꯇꯁꯨ ꯅꯠꯇꯅ ꯑꯣꯖꯥꯅ ꯏꯔꯝꯕ ꯊꯣꯏꯗꯣꯛꯄ ꯅꯩꯅ ꯋꯥꯔꯦꯡ ꯈꯔꯒꯤ ꯃꯤꯡ ꯄꯟꯖꯒꯦ꯫ ꯖꯄꯥꯟꯒꯤ ꯋꯥꯔ ꯃꯦꯃꯣꯔꯤꯌꯦꯜ ꯑꯃꯁꯨꯡ ꯁꯨꯚꯥꯁ ꯆꯟꯗ꯭ꯔ ꯕꯣꯁꯀꯤ ꯃꯦꯃꯣꯔꯤꯌꯦꯜ ꯁ꯭ꯇꯦꯆꯨ꯫ ꯃꯅꯤꯄꯨꯔꯤ ꯂꯣꯟ ꯑꯃꯁꯨꯡ ꯃꯅꯤꯄꯨꯔꯤ ꯁ꯭ꯀꯨꯜ, ꯍꯧꯖꯤꯛꯀꯤ ꯁꯃꯁ꯭ꯌꯥ ꯀꯌꯥ ꯅꯩꯅꯕꯗ ꯁꯥꯍꯤꯇ꯭ꯌꯀꯥꯔꯒꯤ ꯊꯧꯗꯥꯡ, How Manipur Lost Its Sovereignty, Historical Background of the Manipuris in Cachar, Barak ꯑꯃꯁꯨꯡ ꯁꯨꯔꯃꯥ ꯚꯦꯂꯤ, ꯑꯋꯥꯡ ꯅꯣꯡꯄꯣꯛ ꯂꯝꯗꯝꯒꯤ ꯑꯔꯤꯕ ꯀꯥꯡꯂꯨꯞ ꯔꯥꯚꯥ ꯑꯃꯁꯨꯡ ꯃꯈꯣꯏꯒꯤ ꯂꯣꯟ, ꯕꯤꯞꯂꯣꯕꯤ ꯀꯕꯤ ꯄꯥꯎꯂꯣ ꯅꯦꯔꯨꯗꯥ, ꯍꯤꯖꯝ ꯑꯉꯥꯡꯍꯜꯒꯤ ꯈꯝꯕ ꯊꯣꯏꯕꯤ ꯁꯩꯔꯦꯡ, ꯁꯣꯚꯔꯦꯟꯇꯤ ꯑꯣꯐ ꯃꯅꯤꯄꯨꯔ, ꯑꯦꯟ.ꯀꯦ. ꯁꯅꯥꯖꯥꯎꯕꯅ ꯂꯩꯈꯤꯗꯕꯗ ꯋꯥꯍꯩ ꯈꯔꯗꯪ, A Brief Account of Demanding Sovereignty of Manipur, ꯁꯥꯍꯤꯇ꯭ꯌꯀꯥꯔ ꯑꯃꯒꯤ ꯄꯨꯟꯁꯤꯗ ꯑꯣꯖꯥꯒꯤ ꯀꯂꯝꯗꯒꯤ ꯃꯄꯥꯟ ꯃꯅꯤꯄꯨꯔꯒꯤ ꯑꯣꯏꯕ ꯑꯅꯤꯁꯨꯕ ꯎꯄꯅꯥꯁ ꯄꯟꯊꯨꯡ ꯏꯪ 1971ꯗ ꯃꯩꯇꯩ ꯁꯥꯍꯤꯇ꯭ꯌ ꯂꯩꯀꯣꯜꯗ ꯂꯩꯁꯥ ꯇꯝꯈꯤ꯫ ꯄꯟꯊꯨꯡ ꯎꯄꯅꯥꯁꯇ ꯑꯏꯕꯒꯤ ꯃꯤꯠꯌꯦꯡ ꯈꯖꯤꯛꯇꯪ ꯐꯣꯡꯗꯣꯛꯆꯔꯤ꯫ ꯄꯟꯊꯨꯡ ꯂꯥꯏꯔꯤꯛ ꯑꯁꯤ ꯊꯣꯏꯅ ꯆꯥꯎꯗꯕ ꯆꯦꯅꯥ 63 ꯈꯛꯇ ꯄꯥꯟꯕ ꯑꯣꯏꯔꯕꯁꯨ, ꯔꯁ ꯀꯌꯥ ꯃꯔꯨꯝ ꯋꯥꯠꯇꯅ ꯌꯥꯎꯕ ꯎꯄꯅꯥꯁ ꯑꯃꯅꯤ ꯍꯥꯏꯅ ꯑꯩꯅ ꯂꯧꯖꯩ꯫ ꯑꯏꯕ ꯑꯣꯖꯥ ꯑꯁꯤꯅ ꯃꯁꯤꯕꯨ ꯇꯥꯡꯀꯛ 17 ꯊꯣꯛꯅ ꯈꯥꯏꯗꯣꯛꯏ ꯑꯃꯁꯨꯡ ꯇꯥꯡꯀꯛ ꯈꯨꯗꯤꯡꯗ ꯑꯏꯕꯅ ꯂꯅꯥꯏ ꯃꯤꯠꯌꯦꯡ ꯑꯃꯃꯝ ꯊꯝꯂꯤ꯫ ꯅꯨꯡꯁꯤ ꯅꯨꯡꯉꯣꯟꯅ ꯃꯄꯨꯡ ꯑꯣꯏꯕ ꯂꯥꯏꯔꯤꯛ ꯑꯣꯏꯔꯕꯁꯨ, ꯃꯁꯤꯗ ꯃꯃꯥ ꯃꯆꯥꯒꯤ ꯁꯦꯡꯂꯕ ꯃꯔꯤ, ꯃꯆꯟ ꯃꯕꯨꯡꯒꯤ ꯆꯝꯂꯕ ꯊꯃꯣꯏꯒꯤ ꯃꯔꯤ, ꯃꯔꯨꯞ ꯑꯅꯤꯒꯤ ꯁꯦꯡꯂꯕ ꯊꯃꯣꯏꯒꯤ ꯅꯨꯡꯁꯤꯕ ꯃꯄꯨꯡ ꯐꯥꯅ ꯎꯕ ꯐꯪꯏ꯫ ꯂꯥꯏꯔꯤꯛ ꯑꯁꯤꯗ ꯃꯇꯥꯡ ꯑꯃꯗꯤ ꯃꯐꯝ ꯆꯥꯅ ꯑꯏꯕꯒꯤ ꯈꯣꯔꯖꯩꯅ ꯌꯦꯛꯂꯤꯕ ꯃꯍꯧꯁꯥꯒꯤ ꯐꯖꯔꯕ ꯗ꯭ꯔꯤꯁ꯭ꯌ ꯀꯌꯥ ꯑꯄꯥꯕ ꯈꯨꯗꯤꯡꯒꯤ ꯄꯨꯛꯅꯤꯡꯗ ꯏꯊꯤꯜ ꯄꯣꯛꯍꯟꯕ ꯉꯝꯕ ꯑꯁꯤꯃꯛꯅ ꯑꯣꯖꯥ ꯑꯁꯤꯕꯨ ꯃꯍꯧꯁꯥꯕꯨ ꯅꯨꯡꯁꯤꯕ, ꯃꯍꯧꯁꯥꯒꯤ ꯐꯖꯕꯗ ꯉꯥꯎꯖꯕ ꯑꯏꯕ ꯑꯃꯅꯤ ꯍꯥꯏꯖꯅꯤꯡꯏ꯫ ꯂꯥꯏꯔꯤꯛ ꯑꯁꯤꯗ ꯄꯨꯟꯁꯤꯒꯤ ꯇꯝꯊꯤꯔꯕ ꯅꯣꯡꯂꯩ ꯅꯨꯡꯁꯤꯠ ꯀꯌꯥꯅ ꯃꯥꯏꯀꯩ ꯈꯪꯗꯅ ꯍꯨꯝꯂꯛꯄꯗ ꯏꯊꯩꯗꯨꯅ ꯄꯨꯈ꯭ꯔꯕ ꯄꯨꯟꯁꯤ ꯍꯤꯅꯥꯎ ꯑꯗꯣ ꯏꯔꯣꯜꯅꯨꯡꯗ ꯏꯔꯥꯛꯅꯗꯨꯅ ꯃꯥꯡꯈ꯭ꯔꯒꯗꯔꯥ ꯆꯤꯡꯅꯔꯨꯕ ꯅꯥꯌꯛ ꯅꯥꯌꯤꯀꯥ ꯑꯅꯤ ꯑꯗꯣ ꯏꯊꯩꯗꯨꯅ ꯆꯠꯂꯨꯔꯕ ꯄꯨꯟꯁꯤ ꯍꯤꯅꯥꯎꯅ ꯍꯤꯃꯥꯏꯔꯛꯇꯨꯅ ꯄꯟꯊꯨꯡꯐꯝ ꯌꯧꯔꯛꯇꯨꯅ ꯅꯨꯡꯁꯤ ꯋꯥꯏꯊꯨꯡꯂꯕꯗ ꯑꯄꯥꯕ ꯈꯨꯗꯤꯡꯒꯤ ꯊꯃꯣꯏꯗ ꯑꯄꯦꯟꯕ ꯁꯣꯏꯗꯅ ꯐꯥꯎꯔꯝꯒꯅꯤ ꯈꯟꯖꯩ꯫ ꯑꯏꯕ ꯑꯣꯖꯥꯅ ꯂꯥꯏꯔꯤꯛ ꯑꯁꯤꯗ ꯈ꯭ꯋꯥꯏꯗꯒꯤ ꯍꯦꯟꯅ ꯊꯝꯅꯤꯡꯂꯤꯕ ꯃꯔꯨꯑꯣꯏꯕ ꯃꯤꯠꯌꯦꯡꯗꯤ ꯃꯆꯥꯒꯤ ꯃꯄꯥꯜ ꯆꯥꯕ ꯐꯪꯗꯅ ꯄꯨꯟꯁꯤ ꯄꯤꯈꯝꯅꯈ꯭ꯔꯕ ꯂꯥꯏꯔꯕꯤ ꯃꯃꯥꯗꯨꯒꯤ ꯊꯋꯥꯏꯅ ꯃꯆꯥꯒꯤ ꯃꯐꯝꯗ ꯄꯤꯔꯝꯕ ꯄꯥꯎꯇꯥꯛ, ꯍꯥꯏꯕꯗꯤ ꯇꯥꯏꯕꯪ ꯃꯤꯑꯣꯏꯕ ꯄꯨꯝꯅꯃꯛꯀꯤ ꯃꯆꯥ ꯑꯅꯤ ꯂꯩ꯫ ꯑꯍꯥꯟꯕ ꯃꯃꯥꯗꯤ ꯇꯥꯏꯕꯪ ꯃꯤꯑꯣꯏꯕ ꯄꯨꯝꯅꯃꯛꯀꯤ ꯃꯃꯥ ꯑꯅꯤ ꯂꯩ꯫ ꯑꯍꯥꯟꯕ ꯃꯃꯥꯗꯤ ꯃꯍꯥꯛꯄꯨ ꯊꯥ 10 ꯅꯥꯎꯄꯨꯗꯨꯅ ꯄꯣꯛꯆꯕꯤ ꯃꯃꯥ, ꯑꯗꯨꯒ ꯑꯅꯤꯁꯨꯕ ꯃꯃꯥꯗꯤ ꯃꯥꯕꯨ ꯄꯣꯛꯄꯤ ꯃꯃꯥꯒꯤꯁꯨ ꯃꯃꯥ ꯑꯣꯏꯔꯤꯕꯤ ꯄꯣꯛꯅꯐꯝ ꯏꯃꯥ ꯂꯩꯕꯥꯛꯅꯤ ꯍꯥꯏꯔꯝꯃꯤ꯫ ꯃꯁꯤꯗ ꯑꯏꯕꯅ ꯐꯣꯡꯗꯣꯛꯂꯤꯕꯗꯤ ꯃꯆꯥ ꯈꯨꯗꯤꯡꯃꯛꯅ ꯃꯃꯥ ꯑꯅꯤꯁꯤꯒꯤ ꯁꯦꯕꯥꯕꯨ ꯃꯇꯣꯜ ꯂꯣꯝꯅ ꯊꯃꯣꯏ ꯇꯤꯡꯅ ꯇꯧꯐꯝ ꯊꯣꯛꯏ ꯍꯥꯏꯅ ꯃꯆꯥꯁꯤꯡꯗ ꯄꯥꯎꯖꯦꯜꯂꯝꯃꯤ꯫ ꯋꯥꯐꯝ ꯑꯁꯤꯅ ꯃꯌꯦꯛ ꯁꯦꯡꯅ ꯑꯏꯕꯅ ꯃꯃꯥ ꯂꯩꯕꯥꯛꯄꯨ ꯀꯌꯥꯒꯤ ꯃꯇꯤꯛ ꯅꯨꯡꯁꯤꯖꯕ ꯑꯃꯗꯤ ꯃꯇꯝ ꯄꯨꯝꯕꯗ ꯃꯃꯥ ꯂꯩꯕꯥꯛꯀꯤ ꯌꯥꯏꯐꯕꯇ ꯈꯟꯖꯕ ꯑꯃꯁꯨꯡ ꯃꯃꯥ ꯂꯩꯕꯥꯛꯀꯤ ꯁꯦꯕꯥ ꯇꯧꯖꯕ ꯄꯥꯝꯖꯕ ꯃꯤꯑꯣꯏ ꯑꯃꯅꯤ ꯍꯥꯏꯕꯁꯤ ꯑꯏꯕꯒꯤ ꯈꯨꯠꯏꯁꯤꯡꯅ ꯃꯌꯦꯛ ꯂꯥꯅ ꯃꯁꯛ ꯇꯥꯛꯂꯤ꯫ ꯃꯇꯥꯡ ꯑꯁꯤꯗ ꯑꯩꯅ ꯄꯟꯖꯅꯤꯡꯕ ꯑꯃꯇꯪꯗꯤ ꯄꯟꯊꯨꯡ ꯂꯥꯏꯔꯤꯛ ꯑꯁꯤꯒꯤ ꯃꯅꯤꯡ ꯊꯪꯕ ꯀꯣꯚꯔꯗ ꯏꯔꯤꯕ "ꯃꯆꯨ ꯑꯍꯨꯝ ꯑꯣꯖꯥꯅ ꯃꯊꯪꯗ ꯄꯨꯊꯣꯛꯀꯅꯤ" ꯍꯣꯠꯅꯔꯝꯕ ꯑꯁꯤ ꯉꯁꯤꯁꯨ ꯈꯨꯠꯏ ꯑꯣꯏꯅ ꯂꯩꯔꯤ꯫ ꯈꯨꯠꯏꯗ ꯂꯥꯏꯔꯤꯛ ꯑꯅꯤ ꯂꯩꯕ ꯊꯦꯡꯅꯖꯩ꯫ ꯑꯅꯤꯁꯤꯒꯤ ꯃꯅꯨꯡꯗ ꯂꯥꯏꯔꯤꯛ ꯑꯃꯗꯤ ꯑꯣꯖꯥꯅ ꯏꯪ 1974ꯗꯒꯤ 1975ꯒꯤ ꯃꯅꯨꯡꯗ ꯏꯕꯅꯤ꯫ ꯃꯁꯤ ꯄꯥꯖꯕꯗ ꯍꯥꯏꯅꯤꯡꯉꯥꯏ ꯂꯩꯇꯅ ꯅꯨꯡꯉꯥꯏꯕ ꯐꯥꯎꯏ꯫ ꯄꯥꯕ ꯍꯧꯕꯗꯒꯤ ꯂꯣꯏꯗ꯭ꯔꯤꯕ ꯐꯥꯎꯕ ꯄꯥꯅꯤꯡꯕ ꯄꯣꯛꯏ꯫ ꯃꯊꯪꯗ ꯑꯣꯖꯥꯅ ꯏꯕ ꯋꯥꯔꯤ ꯃꯆꯥꯒꯤ ꯂꯥꯏꯔꯤꯛ ꯁꯛꯈꯪꯗ꯭ꯔꯕꯤ ꯏꯆꯦ ꯃꯗꯣ ꯏꯪ 2005ꯗ ꯐꯣꯡꯈꯤ꯫ ꯃꯁꯤ ꯋꯥꯔꯤ ꯅꯤꯄꯥꯟ ꯈꯛꯅ ꯄꯨꯟꯅ ꯌꯥꯎꯕ ꯂꯥꯏꯔꯤꯛꯅꯤ꯫ ꯃꯁꯤꯗ ꯌꯥꯎꯔꯤꯕ ꯋꯥꯔꯤ ꯃꯆꯥ ꯈꯨꯗꯤꯡꯃꯛꯀꯤ ꯇꯣꯞ ꯇꯣꯞꯄ ꯋꯥꯈꯜꯂꯣꯟ ꯂꯩꯖꯩ, ꯇꯣꯉꯥꯟ ꯇꯣꯉꯥꯟꯕ ꯃꯍꯥꯎ ꯆꯦꯜꯂꯤ꯫ ꯋꯥꯔꯤ ꯀꯌꯥꯗ ꯁꯃꯥꯖꯀꯤ ꯑꯃꯣꯠꯄ, ꯅꯨꯄꯤꯕꯨ ꯍꯟꯊꯅ ꯈꯟꯕ ꯊꯧꯑꯣꯡꯁꯤꯡꯗ ꯄꯦꯟꯗꯕ ꯐꯣꯡꯗꯣꯛꯏ꯫ ꯂꯥꯏꯔꯤꯛ ꯑꯁꯤꯒꯤ ꯑꯍꯥꯟꯕ ꯋꯥꯔꯤ ꯃꯆꯥ ꯁꯛꯈꯪꯗ꯭ꯔꯕꯤ ꯏꯆꯦ ꯃꯗꯣ ꯍꯥꯏꯕ ꯑꯁꯤꯗ ꯇ꯭ꯔꯤꯄꯨꯔꯥꯒꯤ ꯙꯔꯃꯅꯒꯔ ꯕꯖꯥꯔꯗ ꯆꯦꯡꯄꯥꯛ ꯌꯣꯜꯂꯤꯕꯤ ꯂꯥꯏꯔꯕꯤ ꯏꯃꯥ ꯏꯟꯗꯣꯟ ꯑꯗꯨꯅ ꯁꯛꯈꯪꯗꯕ ꯕꯪꯒꯥꯂꯤ ꯃꯆꯥ ꯑꯃꯅ ꯃꯃꯥꯔꯣꯟ ꯃꯩꯇꯩꯂꯣꯟꯕꯨ ꯁꯦꯡꯅ ꯉꯥꯡꯂꯛꯄ ꯑꯃꯗꯤ ꯃꯥꯒ ꯃꯩꯇꯩꯂꯣꯟꯗ ꯆꯝꯅ ꯋꯥꯔꯤ ꯁꯥꯟꯅꯕꯗ ꯃꯥꯒꯤ ꯊꯃꯣꯏꯗ ꯐꯪꯈꯤꯕ ꯑꯄꯦꯟꯕ ꯐꯥꯎꯔꯤꯕ ꯃꯃꯥꯔꯣꯟ ꯅꯨꯡꯁꯤꯕꯒꯤ ꯏꯊꯛ ꯏꯄꯣꯝ ꯑꯗꯨꯒ ꯆꯞ ꯃꯥꯟꯅꯅ ꯑꯏꯕ ꯑꯣꯖꯥꯒꯤ ꯊꯃꯣꯏꯗꯁꯨ ꯐꯥꯎꯕ ꯎꯖꯩ꯫ ꯃꯃꯥꯔꯣꯟ ꯅꯨꯡꯁꯤꯖꯕꯤ, ꯁꯛꯈꯪꯗꯕꯤ ꯃꯆꯦ ꯃꯗꯨꯕꯨ ꯎꯅꯤꯡꯕꯒꯤ ꯈꯧꯂꯥꯡꯂꯕ ꯑꯏꯕꯒꯤ ꯊꯃꯣꯏꯗꯒꯤ ꯊꯣꯛꯂꯛꯄ ꯈꯣꯟꯖꯦꯜ꯫ ꯑꯩꯁꯦ ꯃꯃꯥꯂꯣꯟ ꯅꯨꯡꯁꯤꯖꯕ ꯃꯆꯦꯝꯅꯤ, ꯏꯃꯥꯂꯣꯟ ꯏꯃꯥꯃꯛꯅꯦ꯫ ꯄꯨꯟꯁꯤꯒꯤ ꯑꯔꯣꯏꯕ ꯇꯥꯟꯐꯝ ꯐꯥꯎꯕ ꯏꯃꯥꯕꯨ ꯅꯤꯡꯁꯤꯡꯒꯅꯤ꯫ ꯋꯥꯍꯩꯁꯤꯡ ꯑꯁꯤꯃꯛꯅ ꯑꯏꯕꯅ ꯃꯃꯥꯂꯣꯟꯕꯨ ꯀꯌꯥꯒꯤ ꯃꯇꯤꯛ ꯅꯨꯡꯁꯤꯖꯩ ꯑꯃꯁꯨꯡ ꯃꯃꯥꯂꯣꯟꯒꯤꯗꯃꯛꯇ ꯄꯥꯝꯕꯣꯝ ꯇꯤꯡꯅ ꯀꯠꯊꯣꯛꯏ ꯍꯥꯏꯕꯁꯤ ꯑꯏꯕꯒꯤ ꯀꯣꯂꯣꯝ ꯃꯆꯤꯟꯗꯒꯤ ꯊꯣꯛꯂꯛꯂꯤꯕ ꯋꯥꯍꯩ ꯈꯔ ꯑꯁꯤꯅ ꯊꯃꯣꯏ ꯁꯦꯡꯅ ꯇꯥꯛꯂꯤ꯫ ꯏꯖꯥꯇꯤ, ꯏꯃꯥꯔꯣꯜ ꯑꯃꯁꯨꯡ ꯁꯃꯥꯖꯀꯤꯗꯃꯛ ꯂꯧꯕꯤꯔꯝꯕ ꯊꯧꯗꯥꯡꯁꯤꯡ ꯁꯝꯂꯞꯅ ꯄꯟꯖꯔꯕꯗ, RDAꯒꯤ ꯐꯥꯎꯟꯗꯔ ꯄ꯭ꯔꯦꯁꯤꯗꯦꯟꯠ ꯑꯣꯏꯕꯤꯔꯝꯕ, ꯃꯅꯤꯄꯨꯔꯤ ꯂꯣꯟꯕꯨ ꯅꯤꯄꯥꯟꯁꯨꯕ ꯁꯦꯗꯨꯜꯗ ꯆꯟꯕꯒꯤ ꯏꯍꯧꯗ ꯗꯤꯜꯂꯤꯒꯤ ꯕꯣꯔꯗ ꯀ꯭ꯂꯕꯇ ꯙꯔꯅꯥ ꯇꯧꯕꯗ ꯁꯔꯨꯛ ꯌꯥꯕ, ꯑꯩꯈꯣꯏꯒꯤ ꯖꯥꯇꯤꯒꯤ ꯏꯇꯤꯍꯥꯁꯤꯛ ꯑꯣꯏꯕ ꯀꯥꯎꯐꯗ꯭ꯔꯕ ꯊꯧꯗꯣꯛꯁꯤꯡ ꯇꯠꯇꯅ ꯅꯤꯡꯁꯤꯡꯍꯟꯗꯨꯅ ꯃꯤꯆꯝ ꯄ꯭ꯔꯖꯥꯕꯨ ꯃꯃꯥ ꯂꯩꯕꯥꯛ ꯑꯃꯗꯤ ꯃꯖꯥꯇꯤꯕꯨ ꯅꯨꯡꯁꯤꯕꯒꯤ ꯏꯊꯤꯜ ꯄꯣꯛꯍꯟꯕ, ꯈꯨꯡꯒꯪꯒꯤ ꯂꯨꯔꯕ ꯇꯥꯟꯖꯥ ꯀꯌꯥꯗ ꯍꯛꯊꯦꯡꯅꯅ ꯊꯧꯅꯥ ꯐꯅ ꯁꯔꯨꯛ ꯌꯥꯕ, RDAꯒꯤ ꯃꯦꯝꯕꯔꯁꯤꯡꯒ ꯂꯣꯏꯅꯅ ꯏꯝꯐꯥꯜ ꯈꯣꯡꯆꯠꯇ ꯂꯨꯆꯤꯡꯈꯤꯕ, ꯃꯅꯤꯄꯨꯔꯤ ꯂꯤꯇꯔꯔꯤ ꯁꯣꯁꯥꯏꯇꯤ ꯑꯁꯥꯝꯒꯤ ꯃꯦꯝꯕꯔ ꯑꯣꯏꯕꯤꯔꯝꯕ, ꯃꯅꯤꯄꯨꯔꯤ ꯁꯥꯍꯤꯇ꯭ꯌ ꯄꯔꯤꯁꯠ ꯑꯁꯥꯝ ꯑꯃꯗꯤ ꯃꯅꯤꯄꯨꯔꯤ ꯁꯥꯍꯤꯇ꯭ꯌ ꯄꯔꯤꯁꯠ ꯑꯁꯥꯝ ꯕꯥꯁꯀꯥꯟꯗꯤ ꯃꯁꯥꯒꯤ ꯃꯔꯨꯑꯣꯏꯕ ꯊꯧ ꯄꯨꯕ ꯑꯃ ꯑꯣꯏꯅ ꯊꯧꯗꯥꯡ ꯂꯧꯔꯝꯕ, ꯗꯤ ꯃꯅꯤꯄꯨꯔꯤ ꯂꯤꯇꯔꯔꯤ ꯐꯣꯔꯝ ꯑꯁꯥꯝꯒꯤ ꯐꯥꯎꯟꯗꯔ ꯃꯦꯝꯕꯔ ꯑꯣꯏꯕꯅꯆꯤꯡꯕ ꯈꯨꯟꯅꯥꯏ ꯑꯃꯗꯤ ꯂꯣꯟꯒꯤ ꯃꯔꯨꯑꯣꯏꯕ ꯁꯪꯁꯊꯥ ꯀꯌꯥꯗ ꯊꯧꯗꯥꯡ ꯆꯥꯎꯅ ꯂꯧꯔꯝꯕ ꯈꯨꯠꯃꯥꯕ ꯑꯁꯤꯕꯨ ꯉꯁꯤꯒꯤ ꯈꯨꯟꯅꯥꯏ ꯑꯁꯤꯅ ꯏꯀꯥꯏꯐꯝ ꯊꯣꯛꯏ ꯍꯥꯏꯅ ꯊꯝꯖꯅꯤꯡꯏ꯫ ꯑꯔꯣꯏꯕꯗ ꯑꯩꯅ ꯄꯟꯖꯅꯤꯡꯕꯗꯤ, ꯑꯩꯅ ꯇꯧꯖꯔꯤꯕ ꯈꯔꯁꯤ ꯁꯨꯞꯅꯒꯤ ꯑꯣꯖꯥꯒꯤ ꯄꯨꯟꯁꯤꯕꯨ ꯅꯩꯅꯖꯕꯗ ꯈꯨꯃꯥꯡ ꯌꯥꯟꯖꯕꯅꯤ꯫ ꯑꯈꯪ ꯑꯍꯩ ꯑꯣꯖꯥꯁꯤꯡꯅ ꯍꯦꯟꯅ ꯀꯨꯞꯁꯤꯟꯅ ꯅꯩꯅꯕꯤꯗꯨꯅ ꯍꯦꯟꯅ ꯃꯔꯤꯛ ꯆꯨꯝꯕ, ꯍꯦꯟꯅ ꯃꯄꯨꯡ ꯐꯥꯕ ꯑꯣꯖꯥꯒꯤ ꯄꯨꯟꯁꯤ ꯋꯥꯔꯤ ꯄꯨꯊꯣꯛꯅꯕ ꯍꯣꯠꯅꯕꯤꯌꯨ ꯍꯥꯏꯕ ꯋꯥꯐꯝ ꯑꯁꯤ ꯊꯝꯖꯔꯒ, ꯑꯣꯖꯥ ꯃꯌꯥꯝꯕꯨ ꯑꯃꯨꯛꯀ ꯍꯟꯅ ꯈꯨꯔꯨꯝꯖꯕꯒ ꯂꯣꯏꯅꯅ ꯑꯣꯖꯥꯒꯤ ꯄꯨꯟꯁꯤ ꯋꯥꯔꯤꯕꯨ ꯃꯇꯥꯡ ꯑꯁꯤꯗ ꯂꯣꯏꯁꯤꯟꯖꯕꯒꯤ ꯑꯌꯥꯕ ꯂꯧꯖꯔꯤ꯫